ꯌꯨꯀ꯭ꯔꯦꯟꯗ ꯌꯨꯅꯥꯏꯇꯦꯗ ꯁ꯭ꯇꯦꯠꯅ ꯌꯥꯝꯂꯕ ꯈꯨꯠꯁꯨ ꯈꯨꯠꯂꯥꯏꯁꯤꯡ ꯄꯤꯈꯤꯕꯅ ꯃꯔꯝ ꯑꯣꯏꯗꯨꯅ ꯌꯨ.ꯑꯦꯁ.ꯀꯤ ꯄꯩꯗꯨꯅ ꯂꯩꯔꯝꯕ ꯈꯨꯠꯂꯥꯏꯁꯤꯡ ꯂꯣꯏꯁꯤꯜꯂꯛꯂꯦ꯫ ꯔꯤꯄꯣꯔꯠ꯫ ꯔꯁꯤꯌꯥꯅ ꯌꯨꯀ꯭ꯔꯦꯟꯒꯤ ꯃꯊꯛꯇ ꯂꯥꯟꯗꯥꯕ ꯍꯦꯛ ꯍꯧꯔꯛꯄꯗꯒꯤ ꯌꯨꯅꯥꯏꯇꯦꯗ ꯁ꯭ꯇꯦꯠꯅ ꯑꯄꯤꯛꯄ ꯂꯩꯕꯥꯛ ꯌꯨꯀ꯭ꯔꯦꯟꯗ ꯃꯁꯤꯡ ꯈꯪꯗꯅ ꯁꯛꯇꯤ ꯂꯩꯔꯕ ꯂꯩꯕꯥꯛ ꯔꯁꯤꯌꯥꯒ ꯂꯥꯟꯊꯦꯡꯅꯅꯕ ꯃꯈꯜ ꯀꯌꯥꯒꯤ ꯈꯨꯠꯂꯥꯏꯁꯤꯡ ꯂꯦꯞꯇꯅ ꯄꯤꯗꯨꯅ ꯂꯥꯛꯂꯦ꯫ ꯍꯧꯖꯤꯛ ꯌꯨ.ꯑꯦꯁ.ꯇꯒꯤ ꯄꯤꯔꯛꯄ ꯑꯅꯧꯕ ꯔꯤꯄꯣꯔꯠ ꯑꯃꯒꯤ ꯃꯇꯨꯡ ꯏꯟꯅ, ꯌꯨꯀ꯭ꯔꯦꯟꯗ ꯌꯥꯝꯂꯕ ꯈꯨꯠꯂꯥꯏꯁꯤꯡ ꯂꯦꯞꯇꯅ ꯄꯤꯊꯔꯛꯄꯅ ꯃꯔꯝ ꯑꯣꯏꯗꯨꯅ ꯌꯨ.ꯑꯦꯁ. ꯑꯥꯔꯃꯤꯒꯤ ꯄꯩꯗꯨꯅ ꯂꯩꯔꯝꯕ ꯌꯥꯝꯂꯕ ꯈꯨꯠꯂꯥꯏꯁꯤꯡ ꯑꯗꯨ ꯇꯞꯅ ꯇꯞꯅ ꯂꯣꯏꯁꯤꯜꯂꯛꯂꯦ꯫ ꯍꯧꯖꯤꯛ ꯃꯈꯣꯏꯅ ꯁꯤꯖꯤꯟꯅꯒꯗꯕ ꯀꯥꯞꯄ ꯌꯥꯕ ꯅꯣꯡꯃꯩ ꯃꯔꯨ ꯑꯃꯗꯤ ꯕꯣꯝ ꯇꯣꯞꯁꯤꯡ ꯌꯥꯝꯅ ꯆꯥꯡ ꯇꯥꯅ ꯍꯟꯊꯔꯛꯄꯒꯤ ꯐꯤꯕꯝꯗ ꯂꯩꯔꯦ ꯍꯥꯏꯅ ꯌꯨ.ꯑꯦꯁ.ꯀꯤ ꯗꯤꯐꯦꯟꯁ ꯑꯣꯐꯤꯁꯤꯌꯦꯜ ꯑꯃꯅ ꯋꯥꯜ ꯁ꯭ꯇ꯭ꯔꯤꯠ ꯖꯔꯅꯦꯜꯗ ꯐꯣꯡꯗꯣꯔꯛꯂꯦ꯫ ꯊꯥ 6 ꯆꯨꯞꯅ ꯁꯣꯛꯅꯔꯛꯄ ꯔꯁꯤꯌꯥ ꯑꯃꯗꯤ ꯌꯨꯀ꯭ꯔꯦꯟꯒꯤ ꯂꯥꯟꯐꯝꯗ ꯃꯔꯨꯑꯣꯏꯅ ꯌꯨꯅꯥꯏꯇꯦꯗ ꯁ꯭ꯇꯦꯠꯅ ꯂꯥꯟꯒꯤ ꯈꯨꯠꯁꯨ ꯈꯨꯠꯂꯥꯏꯁꯤꯡ ꯂꯦꯞꯇꯅ ꯄꯤꯔꯛꯄꯅ ꯃꯔꯝ ꯑꯣꯏꯗꯨꯅ ꯃꯈꯣꯏꯒꯤ ꯄꯩꯗꯨꯅ ꯂꯩꯔꯝꯕ ꯈꯨꯠꯂꯥꯏ ꯊꯝꯐꯝ ꯑꯗꯨ ꯑꯁꯨꯝ ꯑꯁꯨꯝ ꯃꯁꯤꯡ ꯍꯟꯊꯔꯛꯄꯅꯤ꯫ ꯂꯣꯏꯁꯤꯜꯂꯛꯂꯕ ꯈꯨꯠꯂꯥꯏꯁꯤꯡ ꯑꯁꯤ ꯑꯃꯨꯛ ꯍꯟꯅ ꯍꯥꯟꯅꯒꯤ ꯐꯤꯕꯝꯗ ꯊꯝꯅꯕ ꯍꯣꯠꯅꯕꯗ ꯃꯇꯝ ꯀꯌꯥ ꯑꯃꯨꯛ ꯆꯪꯈꯤꯒꯅꯤ ꯍꯥꯏꯅ ꯔꯤꯄꯣꯔꯠ ꯑꯁꯤꯅ ꯃꯈꯥ ꯇꯥꯅ ꯐꯣꯡꯗꯣꯔꯛꯂꯦ꯫ ꯌꯨ.ꯑꯦꯁ. ꯗꯤꯐꯦꯟꯁ ꯑꯣꯐꯤꯁꯤꯌꯦꯜ ꯑꯁꯤꯅ ꯃꯈꯥ ꯇꯥꯅ ꯐꯣꯡꯗꯣꯔꯛꯄꯗ, ꯍꯧꯖꯤꯛ ꯍꯧꯖꯤꯛ ꯌꯨꯅꯥꯏꯇꯦꯗ ꯁ꯭ꯇꯦꯠꯇ ꯈꯪꯍꯧꯗꯅ ꯑꯃꯗꯤ ꯍꯥꯟꯅ ꯈꯪꯍꯧꯗꯕ ꯑꯃꯗꯤ ꯑꯁꯥ ꯇꯧꯗꯕ ꯀꯥꯡꯂꯨꯞ ꯑꯃꯅ ꯃꯈꯣꯏꯒꯤ ꯃꯊꯛꯇ ꯑꯀꯤ ꯑꯈꯪ ꯄꯤꯔꯛꯄ ꯅꯠꯇ꯭ꯔꯒ ꯑꯦꯇꯦꯛ ꯇꯧꯕꯒꯤ ꯐꯤꯕꯝ ꯂꯥꯛꯂꯕꯗꯤ, ꯍꯧꯖꯤꯛ ꯑꯣꯏꯔꯤꯕ ꯌꯨ.ꯑꯦꯁ. ꯑꯥꯔꯃꯤꯒꯤ ꯃꯁꯤꯡ ꯍꯟꯊꯔꯛꯂꯤꯕ ꯈꯨꯠꯂꯥꯏꯁꯤꯡ ꯑꯁꯤꯒꯤ ꯌꯦꯡꯂꯒꯗꯤ ꯃꯈꯣꯏꯗ ꯑꯀꯤꯕ ꯄꯣꯛꯄ ꯂꯩꯔꯦ꯫ ꯃꯈꯣꯏꯒꯤ ꯂꯥꯟꯒꯤ ꯁꯦꯝ ꯁꯥꯒꯗꯕ ꯄꯨꯝꯅꯃꯛ ꯈꯨꯠꯂꯥꯏꯒꯤ ꯃꯇꯦꯡꯅ ꯇꯧꯒꯗꯕ ꯊꯕꯛ ꯉꯥꯛꯇꯅꯦ, ꯑꯗꯨꯕꯨ ꯃꯈꯜ ꯀꯌꯥꯒꯤ ꯈꯨꯠꯂꯥꯏ ꯃꯁꯤꯡ ꯍꯟꯊꯔꯛꯄꯅ ꯃꯈꯣꯏꯗ ꯅꯤꯡꯖꯤꯡ ꯃꯥꯡꯖꯤꯡꯅꯕ ꯐꯥꯎꯍꯜꯂꯦ꯫ ꯗꯕ꯭ꯂꯤꯎ.ꯑꯦꯁ.ꯖꯦ.ꯒꯤ ꯔꯤꯄꯣꯔꯠ ꯑꯃꯗ ꯂꯣ ꯂꯦꯚꯦꯜꯒꯤ 155 ꯑꯦꯝ.ꯑꯦꯝ. ꯑꯦꯃꯨꯅꯦꯁꯟꯁꯤꯡ ꯑꯁꯤ ꯑꯣꯐꯤꯁꯤꯌꯦꯜ ꯈꯔꯒꯤ ꯃꯈꯥꯗ ꯃꯔꯤ ꯂꯩꯅꯅ ꯁꯤꯖꯤꯟꯅꯒꯗꯕ ꯅꯣꯡꯃꯩ ꯃꯔꯨꯁꯤꯡꯅꯤ꯫ ꯃꯁꯛ ꯃꯃꯤꯡ ꯇꯥꯛꯊꯣꯛꯇꯕ ꯑꯣꯐꯤꯁꯤꯌꯦꯜ ꯑꯃꯅ ꯐꯣꯡꯗꯣꯔꯛꯄꯗ, 155 ꯑꯦꯝ.ꯑꯦꯝ.ꯒꯤ ꯅꯣꯡꯃꯩ ꯃꯔꯨꯁꯤꯡ ꯑꯁꯤ ꯀ꯭ꯔꯤꯇꯤꯀꯦꯜ ꯂꯦꯚꯦꯜ ꯈꯛꯇꯗ ꯁꯤꯖꯤꯟꯅꯒꯗꯕ ꯃꯔꯨꯅꯤ꯫ ꯃꯈꯣꯏꯅ ꯂꯥꯟꯐꯝ ꯑꯃꯗ ꯍꯦꯛꯇ ꯅꯣꯡꯃꯩ ꯃꯔꯨ ꯃꯈꯜ ꯑꯁꯤ ꯁꯤꯖꯤꯟꯅꯕ ꯌꯥꯗꯕꯒꯤ ꯃꯔꯝ ꯂꯩ꯫ 155 ꯑꯦꯝ.ꯑꯦꯝ.ꯒꯤ ꯅꯣꯡꯃꯩ ꯃꯔꯨ ꯑꯁꯤ ꯌꯨ.ꯑꯦꯁ.ꯅ ꯁꯥꯕ M77 ꯍꯥꯎꯋꯤꯠꯖꯔꯗꯒꯤ ꯀꯥꯞꯇꯨꯅ ꯆꯞ ꯆꯥꯕ ꯇꯥꯔꯒꯦꯠ ꯑꯗꯨꯗ ꯄꯥꯜꯍꯟꯕ ꯉꯝꯕ ꯑꯃꯗꯤ ꯃꯥꯏꯜ ꯀꯌꯥ ꯂꯥꯞꯅ ꯂꯩꯕ ꯃꯐꯝꯗ ꯇꯥꯔꯒꯦꯠ ꯑꯗꯨꯈꯛ ꯌꯦꯡꯂꯒ ꯁꯤꯖꯤꯟꯅꯅꯕ ꯅꯣꯡꯃꯩ ꯃꯔꯨꯅꯤ꯫ ꯑꯣꯒꯁꯀꯤ 24 ꯐꯥꯎꯕꯒꯤ ꯃꯅꯨꯡꯗ ꯌꯨ.ꯑꯦꯁ. ꯑꯥꯔꯃꯤꯅ ꯌꯨꯀ꯭ꯔꯦꯟꯗ ꯍꯥꯏꯔꯤꯕ ꯅꯣꯡꯃꯩ ꯃꯔꯨ ꯃꯈꯜ ꯑꯁꯤ 406,000 ꯍꯦꯟꯅ ꯌꯨꯀ꯭ꯔꯦꯟꯗ ꯈꯨꯠꯁꯤꯟꯅꯈꯤꯕ ꯂꯩꯈ꯭ꯔꯦ ꯍꯥꯏꯅ ꯗꯕ꯭ꯂꯤꯎ.ꯖꯦ.ꯑꯦꯁ.ꯀꯤ ꯃꯥꯏꯀꯩꯗꯒꯤ ꯐꯣꯡꯗꯣꯔꯛꯈ꯭ꯔꯦ꯫ ꯃꯁꯤꯒꯤ ꯃꯊꯛꯇ ꯑꯇꯣꯞꯄ ꯈꯨꯠꯂꯥꯏꯁꯤꯡ, ꯈꯨꯗꯝ ꯑꯣꯏꯅ ꯔꯣꯀꯦꯠ ꯂꯣꯟꯆꯔ, ꯍꯥꯏꯃꯥꯔꯁ, ꯒꯟ, ꯗ꯭ꯔꯣꯟ, ꯃꯤꯁꯥꯏꯜ ꯑꯃꯗꯤ ꯑꯇꯣꯞꯄ ꯏꯀ꯭ꯋꯤꯞꯃꯦꯟꯠ ꯀꯌꯥꯁꯨ ꯄꯤꯈꯤꯕ ꯂꯩꯈ꯭ꯔꯕꯅꯤ꯫ ꯑꯣꯒꯁ ꯊꯥꯒꯤ ꯑꯉꯟꯕ ꯁꯔꯨꯛꯇꯁꯨ ꯄꯦꯟꯇꯥꯒꯣꯟꯅ ꯗꯣꯂꯔ ꯕꯤꯂꯤꯌꯟ 1ꯒꯤ ꯃꯤꯂꯤꯇꯔꯤ ꯑꯦꯗꯁꯤꯡ ꯌꯨꯀ꯭ꯔꯦꯟꯗ ꯄꯤꯈ꯭ꯔꯦ꯫ ꯃꯗꯨꯒꯤ ꯃꯅꯨꯡꯗ ꯍꯥꯏ ꯃꯣꯕꯥꯏꯜ ꯑꯥꯔꯇꯤꯂꯔꯤ ꯔꯣꯀꯦꯠ ꯁꯤꯁꯇꯦꯝ ꯌꯥꯎꯔꯦ꯫ ꯄꯤꯈ꯭ꯔꯤꯕ ꯄꯦꯀꯦꯖꯁꯤꯡ ꯑꯁꯤꯒꯤ ꯃꯅꯨꯡ ꯆꯟꯅ ꯂꯩꯃꯥꯏꯗꯒꯤ ꯅꯣꯡꯊꯛꯇ ꯀꯥꯞꯄ ꯌꯥꯕ ꯃꯤꯁꯥꯏꯜꯁꯤꯡ, ꯔꯁꯤꯌꯥꯅ ꯂꯥꯟꯗꯥꯔꯛꯄꯗꯒꯤ ꯉꯥꯛꯊꯣꯛꯅꯕ ꯑꯦꯌꯔꯀ꯭ꯔꯥꯐ ꯑꯃꯗꯤ ꯔꯣꯀꯦꯠꯁꯤꯡ, ꯖꯦꯕꯂꯤꯟ ꯑꯦꯟꯇꯤ ꯑꯥꯔꯃꯔ ꯔꯣꯀꯦꯠ ꯑꯃꯗꯤ ꯃꯈꯜ ꯀꯌꯥꯒꯤ ꯅꯣꯡꯃꯩ ꯃꯔꯨꯁꯤꯡ ꯂꯦꯞꯇꯅ ꯄꯤꯔꯛꯄꯅ USꯀꯤ ꯈꯨꯠꯂꯥꯏ ꯄꯩꯁꯤꯟꯗꯨꯅ ꯊꯝꯐꯝꯁꯤꯡ ꯅꯣꯡꯃ ꯅꯣꯡꯃꯒꯤ ꯃꯁꯤꯡ ꯍꯟꯊꯔꯛꯇꯨꯅ ꯃꯁꯤꯡ ꯌꯥꯝꯂꯛꯇ꯭ꯔꯦ ꯍꯥꯏꯅ US department of ꯗꯤꯐꯦꯟꯁꯇꯒꯤ ꯊꯥꯗꯣꯔꯛꯄ ꯆꯦꯔꯣꯜ ꯑꯃꯗ ꯐꯣꯡꯗꯣꯔꯛꯂꯦ꯫ USꯀꯤ ꯄ꯭ꯔꯁꯤꯗꯦꯟꯠ ꯕꯥꯏꯗꯦꯟꯅ ꯄꯦꯁꯤꯐꯤꯛ ꯏꯊꯠꯁꯤꯡꯒꯤ ꯁꯃꯤꯠ ꯃꯤꯇꯤꯡ ꯑꯃ ꯀꯧꯈ꯭ꯔꯦ꯫ ꯊꯥ ꯑꯁꯤꯒꯤ ꯑꯔꯣꯏꯕ ꯁꯔꯨꯛꯇ ꯌꯨꯅꯥꯏꯇꯦꯗ ꯁ꯭ꯇꯦꯠꯀꯤ ꯄ꯭ꯔꯁꯤꯗꯦꯟꯠ ꯖꯣ ꯕꯥꯏꯗꯦꯟꯅ ꯄꯦꯁꯤꯐꯤꯛ ꯏꯊꯠ ꯂꯩꯕꯥꯛꯁꯤꯡꯒꯤ ꯂꯤꯗꯔꯁꯤꯡꯒꯤ ꯁꯃꯤꯠ ꯃꯤꯇꯤꯡ ꯑꯃ ꯀꯧꯈ꯭ꯔꯦ꯫ ꯃꯁꯤ ꯆꯥꯏꯅꯥꯅ ꯆꯠꯊꯔꯛꯄ ꯊꯧꯁꯤꯜ ꯀꯌꯥꯒ ꯃꯔꯤ ꯂꯩꯅꯅ ꯀꯧꯕꯅꯤ ꯍꯥꯏꯅ ꯆꯤꯡꯅꯔꯤ꯫ ꯄ꯭ꯔꯦꯁ ꯁꯦꯀ꯭ꯔꯦꯇꯔꯤ ꯀꯦꯔꯤꯟ ꯖꯣꯟ ꯄꯤꯇ꯭ꯔꯥꯔꯦꯅ ꯊꯥꯗꯣꯔꯛꯈꯤꯕ ꯋꯥꯔꯣꯜ ꯑꯃꯒꯤ ꯃꯇꯨꯡ ꯏꯟꯅ, ꯁꯃꯤꯠ ꯃꯤꯇꯤꯡ ꯑꯗꯨ ꯂꯥꯛꯂꯤꯕ ꯇꯥꯡ 28, 29ꯗ ꯄꯥꯡꯊꯣꯛꯀꯅꯤ꯫ ꯃꯁꯤ ꯄꯦꯁꯤꯐꯤꯛ ꯏꯊꯠ ꯂꯩꯕꯥꯛꯁꯤꯡ ꯑꯃꯁꯨꯡ ꯄꯦꯁꯤꯐꯤꯛ ꯂꯝꯗꯝꯗ ꯌꯨꯅꯥꯏꯇꯦꯗ ꯁ꯭ꯇꯦꯠꯅ ꯆꯦꯠꯅ ꯃꯔꯤ ꯊꯝꯕ ꯄꯥꯝꯕ ꯑꯗꯨ ꯎꯠꯊꯣꯛꯄꯅꯤ ꯍꯥꯏꯔꯦ꯫ ꯄ꯭ꯔꯁꯤꯗꯦꯟꯠ ꯕꯥꯏꯗꯦꯟꯅ ꯁꯃꯤꯠ ꯃꯤꯇꯤꯡ ꯑꯁꯤꯗ ꯃꯥꯏꯀ꯭ꯔꯣꯅꯦꯁꯤꯌꯥ, ꯃꯥꯔꯁꯦꯜ ꯑꯥꯏꯂꯦꯟ, ꯄꯥꯂꯥꯎ, ꯅꯥꯎꯔꯨ, ꯀꯤꯔꯤꯕꯥꯇꯤ, ꯄꯥꯄꯨꯋꯥ ꯅ꯭ꯌꯨ ꯒꯤꯅꯤ, ꯁꯣꯂꯣꯃꯣꯟ ꯑꯥꯏꯂꯦꯟ, ꯚꯥꯅꯨꯋꯥꯇꯨ, ꯁꯣꯃꯣꯋꯥ, ꯇꯨꯚꯥꯂꯨ, ꯇꯣꯡꯒꯣ ꯑꯃꯁꯨꯡ ꯐꯤꯖꯤꯒꯤ ꯂꯤꯗꯔꯁꯤꯡ ꯏꯟꯚꯥꯏꯠ ꯇꯧꯈ꯭ꯔꯦ ꯍꯥꯏꯅ ꯋꯥꯏꯠ ꯍꯥꯎꯁꯅ ꯍꯥꯏꯈꯤ꯫ USꯅ ꯁꯃꯤꯠ ꯃꯤꯇꯤꯡ ꯑꯃ ꯁꯤꯜꯂꯛꯂꯤꯕ ꯑꯁꯤ ꯆꯥꯏꯅꯥ ꯑꯃꯁꯨꯡ ꯁꯣꯂꯣꯃꯣꯟ ꯑꯥꯏꯂꯦꯟꯒꯤ ꯃꯔꯛꯇ ꯑꯅꯧꯕ ꯁꯦꯀ꯭ꯌꯨꯔꯤꯇꯤ ꯄꯦꯛ ꯑꯃ ꯁꯥꯏꯟ ꯇꯧꯅꯈꯤꯕ ꯑꯃꯁꯨꯡ ꯁꯣꯂꯣꯃꯣꯟ ꯑꯥꯏꯂꯦꯟꯅ ꯑꯌꯥꯕ ꯄꯤꯅꯕꯒꯤ ꯊꯕꯛ ꯂꯣꯏꯁꯤꯟꯗ꯭ꯔꯤꯉꯩꯗ ꯂꯩꯕꯥꯛ ꯑꯃꯠꯇꯅ ꯅꯦꯚꯦꯜ ꯖꯍꯥꯖꯁꯤꯡ ꯊꯥꯖꯤꯜꯂꯛꯀꯅꯨ ꯍꯥꯏꯅ ꯈꯪꯍꯟꯈ꯭ꯔꯕ ꯃꯇꯨꯡꯗꯅꯤ꯫ ꯆꯥꯏꯅꯥꯅ ꯁꯣꯂꯣꯃꯣꯟ ꯑꯥꯏꯂꯦꯟꯒ ꯌꯥꯅꯕ ꯄꯨꯔꯛꯈꯤꯕ ꯑꯗꯨꯅ ꯑꯣꯁꯇ꯭ꯔꯦꯂꯤꯌꯥꯒꯤ ꯑꯋꯥꯡ ꯅꯣꯡꯄꯣꯛ ꯁꯃꯨꯗ꯭ꯔ ꯃꯄꯥꯟꯗꯒꯤ ꯀꯤꯂꯣꯃꯤꯇꯔ 2000 ꯌꯧꯗꯕ ꯃꯐꯝꯗ ꯆꯥꯏꯅꯥꯒꯤ ꯅꯦꯚꯦꯜ ꯕꯦꯁ ꯑꯃ ꯍꯥꯡꯗꯣꯔꯛꯂꯒꯅꯤ ꯍꯥꯏꯅ ꯅꯨꯡꯅꯥꯡꯕ ꯄꯣꯛꯍꯜꯂꯦ꯫ ꯃꯁꯤꯗ ꯈ꯭ꯋꯥꯏꯗꯒꯤ ꯃꯔꯨꯑꯣꯏꯅ ꯅꯨꯡꯅꯥꯡꯕ ꯄꯣꯛꯂꯤꯕꯁꯤ ꯑꯣꯁꯇ꯭ꯔꯦꯂꯤꯌꯥꯒꯤ ꯑꯆꯦꯠꯄ ꯑꯦꯂꯥꯏ ꯑꯣꯏꯔꯤꯕ ꯌꯨꯅꯥꯏꯇꯦꯗ ꯁ꯭ꯇꯦꯠ ꯑꯃꯁꯨꯡ ꯌꯨꯅꯥꯏꯇꯦꯗ ꯀꯤꯡꯗꯝꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫